ꯑꯃꯔꯣꯝꯗ ꯕꯤꯁꯅꯨꯄꯨꯔ ꯗꯤꯁꯇ꯭ꯔꯤꯛꯀꯤ ꯑꯣꯏꯅ ꯗꯤꯁꯇ꯭ꯔꯤꯛ ꯑꯁꯤꯅ ꯀꯣꯟꯕ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯉꯁꯤ ꯂꯣ ꯀꯥꯏꯅ ꯄꯥꯏꯔꯝꯕ ꯈꯨꯠꯁꯨ ꯈꯨꯠꯂꯥꯏ ꯀꯌꯥꯃꯔꯨꯝ ꯁꯤꯟꯅꯔꯛꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯉꯁꯤ ꯗꯤꯁꯇ꯭ꯔꯤꯛ ꯑꯁꯤꯒꯤ ꯑꯣꯏꯅ ꯕꯤꯁꯅꯨꯄꯨꯔ ꯀꯃꯥꯟꯗꯣ ꯌꯨꯅꯤꯠꯇ ꯃꯦꯒꯖꯤꯟ ꯑꯅꯤ ꯌꯥꯎꯅ SLR rifle ꯑꯅꯤ, ꯀꯥꯞꯄ ꯌꯥꯔꯤꯕ SLRꯒꯤ ꯅꯣꯡꯃꯩ ꯃꯔꯨ ꯑꯍꯨꯝ, DBBL ꯑꯃ, 12 ꯕꯣꯔ ꯀꯥꯔꯇ꯭ꯔꯤꯖ ꯑꯍꯨꯝ, 36 HE hand grenade ꯃꯔꯤ ꯑꯃꯗꯤ BP jacket ꯑꯃ ꯁꯤꯟꯅꯔꯛꯈꯤ ꯍꯥꯏꯔꯤ꯫ ꯑꯃꯔꯣꯝꯗ ꯃꯣꯏꯔꯥꯡ ꯄꯨꯂꯤꯁ ꯁ꯭ꯇꯦꯁꯟꯗ 303 ꯔꯥꯏꯐꯜ ꯑꯃ, SBBL ꯑꯃ, DBBL ꯑꯃ, 9mmꯒꯤ ꯀꯣꯟꯇ꯭ꯔꯤꯕꯦꯟ ꯄꯤꯁꯇꯣꯜ ꯑꯅꯤ, ꯕꯥꯎꯐꯦꯡ ꯋꯥꯀꯤ ꯇꯣꯀꯤ ꯁꯦꯠ ꯑꯅꯤ, BP jacket ꯃꯉꯥ, ꯍꯦꯠ ꯄꯀꯥ ꯇꯔꯦꯠ, ꯅꯣꯡꯃꯩ ꯕꯦꯔꯦꯜꯒꯤ ꯃꯔꯨ ꯃꯔꯤ ꯑꯃꯗꯤ ꯃꯣꯇꯣꯔꯣꯂꯥ ꯋꯥꯀꯤ ꯇꯣꯀꯤ ꯁꯦꯠ ꯑꯃ ꯁꯤꯟꯅꯈꯤ ꯍꯥꯏꯔꯤ꯫ ꯅꯥꯀꯜ ꯑꯃꯔꯣꯝꯗ ꯀꯨꯝꯕꯤ ꯄꯨꯂꯤꯁ ꯁ꯭ꯇꯦꯁꯟꯗ DBBL ꯅꯣꯡꯃꯩ ꯑꯍꯨꯝ, SBBL ꯅꯣꯡꯃꯩ ꯑꯃ, 12 ꯕꯣꯔ ꯂꯥꯏꯚ ꯀꯥꯔꯇ꯭ꯔꯤꯖ 32, AKꯒꯤ ꯀꯥꯞꯄ ꯌꯥꯔꯤꯕ ꯅꯣꯡꯃꯩ ꯃꯔꯨ 33, SLRꯒꯤ ꯀꯥꯞꯄ ꯌꯥꯔꯤꯕ ꯅꯣꯡꯃꯩ ꯃꯔꯨ 10, 303 ꯔꯥꯏꯐꯜꯒꯤ ꯀꯥꯞꯄ ꯌꯥꯔꯤꯕ ꯅꯣꯡꯃꯩ ꯃꯔꯨ 11, BP jacket ꯑꯍꯨꯝ, BP plate ꯇꯔꯦꯠ, ꯏꯟꯁꯥꯁ ꯔꯥꯏꯐꯜꯒꯤ ꯃꯦꯒꯖꯤꯟ ꯑꯃ, ꯏꯟꯁꯥꯁ ꯔꯥꯏꯐꯜꯒꯤ ꯀꯥꯞꯄ ꯌꯥꯔꯤꯕ ꯅꯣꯡꯃꯩ ꯃꯔꯨ ꯑꯅꯤ, BP helmet ꯃꯔꯤ, BP ꯄꯀꯥ ꯍꯦꯜꯃꯦꯠ ꯑꯃ, 303ꯒꯤ ꯕ꯭ꯂꯦꯡꯛ ꯔꯥꯎꯟ ꯑꯅꯤ, ꯗꯦꯃꯣ ꯂꯣ ꯑꯦꯛꯁꯄ꯭ꯂꯣꯁꯤꯚ 54, ꯋꯥꯀꯤ ꯇꯣꯀꯤ ꯍꯦꯟꯗꯁꯦꯠ ꯇꯔꯨꯛ ꯑꯃꯗꯤ ꯆꯥꯔꯖꯔ ꯑꯍꯨꯝ ꯁꯤꯟꯅꯈꯤ ꯍꯥꯏꯔꯤ꯫ ꯑꯃꯔꯣꯝꯗ ꯕꯤꯁꯅꯨꯄꯨꯔ ꯄꯨꯂꯤꯁ ꯁ꯭ꯇꯦꯁꯟꯗ DBBL ꯅꯣꯡꯃꯩ ꯑꯍꯨꯝ, SBBL ꯅꯣꯡꯃꯩ ꯃꯔꯤ, ꯕꯣꯜꯠ ꯑꯦꯛꯁꯟ ꯒꯟ ꯑꯅꯤ, 9mm pistol ꯑꯃ, SBBLꯒꯤ ꯀꯥꯞꯄ ꯌꯥꯔꯤꯕ ꯅꯣꯡꯃꯩ ꯃꯔꯨ ꯃꯉꯥ, AKꯒꯤ ꯀꯥꯞꯄ ꯌꯥꯔꯤꯕ ꯅꯣꯡꯃꯩ ꯃꯔꯨ 31, 303 ꯔꯥꯏꯐꯜꯁꯀꯤ ꯀꯥꯞꯄ ꯌꯥꯔꯤꯕ ꯅꯣꯡꯃꯩ ꯃꯔꯨ 30, SLRꯒꯤ ꯀꯥꯞꯄ ꯌꯥꯔꯤꯕ ꯅꯣꯡꯃꯩ ꯃꯔꯨ 30, SLRꯒꯤ ꯑꯦꯝꯇꯤ ꯀꯦꯁ ꯑꯃ, ꯇꯤꯌꯔ ꯁ꯭ꯃꯣꯛ ꯑꯃ, ꯁ꯭ꯇꯟ ꯁꯦꯜ ꯅꯣꯔꯃꯦꯜ ꯃꯉꯥ, 36 ꯍꯥꯏ ꯑꯦꯛꯁꯄ꯭ꯂꯣꯁꯤꯚ ꯍꯦꯟ ꯒ꯭ꯔꯦꯅꯦꯗ ꯑꯃ, ꯕꯥꯎꯐꯦꯡ ꯁꯦꯠ ꯅꯤꯄꯥꯟ, ꯕꯥꯎꯐꯦꯡ ꯁꯦꯠ ꯆꯥꯔꯖꯔ ꯃꯉꯥ, BP plate 11, fibre plate ꯑꯍꯨꯝ, ꯋꯨꯗꯟ ꯄ꯭ꯂꯦꯠ ꯑꯃ, ꯃꯦꯒꯖꯤꯟ ꯄꯥꯎꯆ ꯑꯃ, BP ꯕꯦꯠꯁ 18 ꯑꯃꯗꯤ ꯍꯦꯜꯃꯦꯠ 16 ꯈꯨꯠꯁꯤꯟꯅꯔꯛꯈꯤ ꯍꯥꯏꯔꯤ꯫ ꯅꯥꯀꯜ ꯑꯃꯔꯣꯝꯗ ꯐꯧꯒꯥꯛꯆꯥꯎ ꯏꯈꯥꯏ ꯄꯨꯂꯤꯁ ꯁ꯭ꯇꯦꯁꯟꯗꯅ SBBL ꯅꯣꯡꯃꯩ ꯑꯃ, ꯄꯀꯥ ꯀꯣꯝꯕꯦꯠ ꯍꯦꯜꯃꯦꯠ ꯑꯃ, ꯍꯦꯜꯃꯦꯠ ꯅꯤꯄꯥꯟ, BP plate ꯑꯃ, ꯂꯣꯀꯦꯜ ꯃꯦꯗ BP ꯑꯅꯤ, ꯖꯪꯒꯜ ꯍꯟꯇꯤꯡ ꯕꯨꯠ ꯖꯨꯔꯥ ꯑꯍꯨꯝ, BP jacket 12, ꯀꯦꯃꯣꯐ꯭ꯂꯦꯒ ꯐꯨꯜ ꯁ꯭ꯂꯤꯚ ꯇꯤ-ꯁꯔꯠ ꯑꯃ, ꯇ꯭ꯌꯨꯕ ꯂꯣꯟꯆꯔ ꯑꯍꯨꯝ, ꯑꯦꯝꯌꯨꯅꯤꯁꯟ ꯆꯥꯔꯖꯔ 17, ꯑꯦꯝꯇꯤ ꯀꯦꯁ 74, 7.62mmꯒꯤ ꯀꯥꯞꯄ ꯌꯥꯔꯤꯕ ꯅꯣꯡꯃꯩ ꯃꯔꯨ ꯑꯍꯨꯝ, 303ꯒꯤ ꯀꯥꯞꯄ ꯌꯥꯔꯤꯕ ꯅꯣꯡꯃꯩ ꯃꯔꯨ ꯑꯃ ꯑꯃꯗꯤ 5.56 mmꯒꯤ ꯀꯥꯞꯄ ꯌꯥꯔꯤꯕ ꯅꯣꯡꯃꯩ ꯃꯔꯨ ꯑꯃ ꯈꯨꯠꯁꯤꯟꯅꯔꯛꯈꯤ ꯍꯥꯏꯅ ꯄꯥꯎ ꯑꯁꯤꯅ ꯃꯈꯥ ꯇꯥꯔꯤ꯫